ꯉꯁꯤ ꯐꯣꯡꯈꯤꯕ ꯇꯣꯉꯥꯟ ꯇꯣꯉꯥꯟꯕ ꯆꯦꯐꯣꯡꯁꯤꯡꯗꯒꯤ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯁꯤꯌꯔ ꯇꯧꯖꯒꯦ꯫ ꯑꯍꯥꯟꯕꯗ ꯃꯔꯨꯑꯣꯏꯕ ꯄꯥꯎ ꯑꯃ ꯑꯣꯏꯅ, ꯗꯥꯛꯇꯔ ꯁ꯭ꯌꯥꯝ ꯁꯨꯟꯗꯔꯒꯤ ꯀꯟꯇꯦꯝ ꯄꯤꯇꯤꯁꯟꯗ ꯍꯥꯏ ꯀꯣꯔꯠꯀꯤ ꯑꯣꯔꯗꯔ꯫ ꯊꯕꯛꯇ ꯑꯣꯟꯊꯣꯛꯇ꯭ꯔꯕꯗꯤ ꯄ꯭ꯔꯤꯟꯁꯤꯄꯥꯜ ꯁꯦꯀ꯭ꯔꯦꯇꯔꯤ ꯀꯣꯔꯠ ꯀꯥꯔꯛꯀꯗꯕꯅꯤ꯫ ꯍꯥꯏ ꯀꯣꯔꯠ ꯑꯣꯐ ꯃꯅꯤꯄꯨꯔꯒꯤ ꯖꯁꯇꯤꯁ ꯑꯍꯟꯊꯦꯝ ꯕꯤꯃꯣꯜꯅ ꯖꯅꯋꯥꯔꯤ 22, ꯏꯪ 2021ꯗ ꯄꯤꯈꯤꯕ ꯖꯖꯃꯦꯟ ꯑꯃꯁꯨꯡ ꯑꯣꯔꯗꯔ ꯑꯃꯒꯤ ꯗꯥꯏꯔꯦꯛꯁꯟꯁꯤꯡ ꯊꯕꯛꯇ ꯑꯣꯟꯊꯣꯔꯛꯇ꯭ꯔꯦ ꯍꯥꯏꯗꯨꯅ ꯀꯣꯔꯠ ꯑꯁꯤꯃꯛꯇꯗ ꯗꯥꯛꯇꯔ ꯄꯤ ꯁ꯭ꯌꯥꯝ ꯁꯨꯟꯗꯔ, ꯆꯍꯤ 60, ꯑꯄꯣꯛꯄ ꯂꯩꯈꯤꯗ꯭ꯔꯕ ꯄꯤ ꯏꯕꯣꯇꯣꯝꯕꯤ, ꯅꯥꯎꯔꯦꯝꯊꯣꯡ, ꯎꯔꯤꯄꯣꯛ ꯇꯈꯦꯜꯂꯝꯕꯝ ꯂꯩꯀꯥꯏꯗ ꯂꯩꯕꯒꯤ ꯃꯥꯏꯀꯩꯗꯒꯤ ꯐꯥꯏꯜ ꯇꯧꯔꯛꯈꯤꯕ ꯀꯟꯇꯦꯝ ꯀꯦꯁ ꯑꯃꯒꯤ ꯑꯣꯔꯗꯔꯗ ꯍꯥꯏ ꯀꯣꯔꯠꯅ ꯄꯤꯈ꯭ꯔꯕ ꯖꯖꯃꯦꯟ ꯑꯃꯁꯨꯡ ꯑꯣꯔꯗꯔ ꯑꯗꯨꯒꯤ ꯃꯇꯨꯡ ꯏꯟꯅ ꯊꯕꯛꯁꯤꯡ ꯆꯌꯣꯜ ꯑꯃꯒꯤ ꯃꯅꯨꯡꯗ ꯑꯣꯟꯊꯣꯛꯀꯗꯕꯅꯤ ꯍꯥꯏꯕꯒ ꯂꯣꯏꯅꯅ ꯀꯔꯤꯒꯨꯝꯕ ꯅꯨꯃꯤꯠꯁꯤꯡ ꯑꯁꯤꯒꯤ ꯃꯅꯨꯡꯗ ꯄꯥꯡꯊꯣꯛꯇ꯭ꯔꯕꯗꯤ ꯃꯅꯤꯄꯨꯔ ꯂꯩꯉꯥꯛꯀꯤ Principal Secretary Health and Family Welfare B ꯕꯨꯂꯨꯡꯃꯥꯡ ꯀꯣꯔꯠꯇ ꯀꯥꯔꯛꯀꯗꯕꯅꯤ ꯍꯥꯏꯗꯨꯅ ꯈꯪꯍꯟꯈ꯭ꯔꯦ ꯍꯥꯏꯅ ꯄꯥꯎ ꯑꯃꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯑꯦꯒ꯭ꯔꯤꯀꯜꯆꯔ ꯂꯣꯏꯁꯪꯒꯤ ꯑꯦꯝꯄ꯭ꯂꯣꯌꯤꯁꯤꯡꯅ ꯊꯕꯛ ꯂꯦꯞꯄ ꯌꯥꯎꯅ ꯈꯣꯡꯖꯪ ꯀꯌꯥ ꯆꯪꯁꯤꯜꯂꯛꯀꯗꯧꯔꯤ꯫ ꯃꯅꯤꯄꯨꯔ ꯂꯩꯉꯥꯛꯀꯤ ꯑꯦꯒ꯭ꯔꯤꯀꯜꯆꯔ ꯗꯤꯄꯥꯔꯠꯃꯦꯟꯠꯀꯤ ꯗꯥꯏꯔꯦꯛꯇꯔꯕꯨ ꯇꯦꯛꯅꯤꯀꯦꯜ ꯅꯣꯂꯦꯖ ꯂꯩꯕ ꯑꯃꯁꯨꯡ ꯂꯣꯏꯁꯪ ꯑꯁꯤꯗ ꯃꯇꯝ ꯁꯥꯡꯅ ꯊꯕꯛ ꯇꯧꯔꯛꯂꯕ ꯃꯇꯤꯛ ꯆꯥꯕ ꯑꯣꯐꯤꯁꯥꯔ ꯑꯃꯗ ꯄꯨꯍꯟꯒꯗꯕꯅꯤ ꯍꯥꯏꯗꯨꯅ ꯇꯥꯜꯂꯤꯕ ꯗꯤꯃꯥꯟꯕꯨ ꯇꯛꯁꯤꯜꯂꯗꯨꯅ ꯇꯣꯉꯥꯟ ꯇꯣꯉꯥꯟꯕ ꯈꯣꯡꯖꯪ ꯄꯔꯦꯡ ꯑꯃ ꯆꯪꯁꯤꯟꯅꯅꯕꯒꯤꯗꯃꯛ ꯁꯦꯝ ꯁꯥꯕ ꯍꯧꯈ꯭ꯔꯦ꯫ ꯄꯥꯎꯆꯦ ꯑꯁꯤꯅ ꯐꯪꯕ ꯄꯥꯎꯒꯤ ꯃꯇꯨꯡ ꯏꯟꯅ, All Manipur Agriculture Department Employees Welfare Organisation, AMADEWOꯒꯤ ꯃꯥꯏꯀꯩꯗꯒꯤ ꯃꯈꯣꯏꯒꯤ ꯗꯤꯃꯥꯟ ꯑꯁꯤ ꯇꯛꯁꯤꯜꯂꯗꯨꯅ ꯍꯌꯦꯡꯗꯒꯤ ꯍꯧꯔꯒ ꯊꯥ ꯑꯁꯤꯒꯤ 30 ꯐꯥꯎꯕ ꯕ꯭ꯂꯦꯛ ꯕꯦꯖ ꯊꯦꯠꯇꯨꯅ ꯄ꯭ꯔꯣꯇꯦꯁ ꯇꯧꯒꯅꯤ ꯍꯥꯏꯔꯤ꯫ ꯑꯃꯁꯨꯡ ꯍꯥꯏꯔꯤꯕ ꯈꯣꯡꯖꯪ ꯑꯁꯤ ꯆꯪꯁꯤꯜꯂꯕ ꯃꯇꯨꯡ ꯃꯊꯪ ꯊꯥꯒꯤ 1ꯗꯒꯤꯅ 3 ꯐꯥꯎꯕ ꯅꯨꯃꯤꯠ 3ꯅꯤꯒꯤ ꯑꯣꯏꯅ ꯄꯦꯟ ꯗꯥꯎꯟ ꯄ꯭ꯔꯣꯇꯦꯁ ꯆꯪꯁꯤꯟꯒꯅꯤ꯫ ꯑꯗꯨꯒ ꯃꯦ 4ꯗꯒꯤ ꯍꯧꯔꯗꯨꯅ ꯃꯈꯣꯏꯅ ꯇꯥꯜꯂꯤꯕ ꯗꯤꯃꯥꯟꯁꯤꯡ ꯑꯁꯤ ꯐꯪꯗ꯭ꯔꯤꯕ ꯐꯥꯎꯕ ꯃꯥꯁ ꯀꯦꯖꯨꯋꯦꯜ ꯂꯤꯞ ꯂꯧꯕꯒꯤ ꯈꯣꯡꯖꯪ ꯆꯪꯁꯤꯜꯂꯒꯅꯤꯁꯨ ꯍꯥꯏꯔꯤ꯫ ꯑꯃꯁꯨꯡ ꯈꯣꯡꯖꯪ ꯄꯔꯦꯡ ꯑꯁꯤ ꯆꯪꯁꯤꯟꯕꯒꯤ ꯋꯥꯔꯦꯞ ꯊꯥ ꯑꯁꯤꯒꯤ 21ꯗ ꯄꯥꯡꯊꯣꯛꯈꯤꯕ ꯑꯦꯁꯣꯁꯤꯌꯦꯁꯟ ꯑꯁꯤꯒꯤ ꯑꯦꯛꯖꯤꯀ꯭ꯌꯨꯇꯤꯚ ꯀꯃꯤꯇꯤꯒꯤ ꯃꯤꯇꯤꯡꯅ ꯋꯥꯔꯦꯞ ꯂꯧꯈꯤꯕꯅꯤ꯫ ꯋꯥꯔꯦꯞ ꯑꯁꯤꯒꯤ ꯃꯇꯨꯡ ꯏꯟꯅ ꯇꯦꯛꯅꯤꯀꯦꯜ ꯑꯦꯟ ꯅꯟ ꯇꯦꯛꯅꯤꯀꯦꯜ ꯁ꯭ꯇꯥꯐꯁꯤꯡ, ꯗꯤꯁꯇ꯭ꯔꯤꯛ ꯑꯦꯒ꯭ꯔꯤꯀꯜꯆꯔ ꯑꯣꯐꯤꯁꯥꯔꯁꯤꯡꯒꯤ ꯃꯈꯥꯗ ꯁ꯭ꯇꯥꯐꯁꯤꯡ ꯑꯃꯁꯨꯡ ꯂꯣꯏꯁꯪ ꯑꯁꯤꯒꯤ ꯁꯕ ꯑꯣꯐꯤꯁꯤꯌꯦꯜꯁꯤꯡꯗ ꯂꯩꯕ ꯁ꯭ꯇꯥꯐꯁꯤꯡꯅ ꯈꯣꯡꯖꯪꯁꯤꯡ ꯑꯁꯤꯗ ꯁꯣꯏꯗꯅ ꯁꯔꯨꯛ ꯌꯥꯒꯗꯕꯅꯤ ꯍꯥꯏꯅꯁꯨ ꯄꯥꯎꯁꯤꯅ ꯄꯜꯂꯤ꯫ ꯑꯃꯁꯨꯡ ꯑꯇꯣꯞꯄ ꯄꯥꯎ ꯑꯃꯅ, ꯁ꯭ꯇꯦꯠ ꯑꯁꯤꯗꯁꯨ ꯂꯣꯛꯗꯥꯎꯟ ꯇꯧꯕ ꯃꯊꯧ ꯇꯥꯔꯦ ꯍꯥꯏꯅ ꯂꯧꯏ, MPDF꯫ ꯀꯣꯚꯤꯗ-19ꯒꯤ ꯁꯦꯀꯦꯟ ꯋꯦꯕꯀꯤ ꯍꯧꯖꯤꯛ ꯑꯣꯏꯔꯛꯂꯤꯕ ꯐꯤꯕꯝ ꯑꯁꯤꯗ ꯁ꯭ꯇꯦꯠ ꯑꯁꯤꯗꯁꯨ ꯇꯣꯇꯦꯜ ꯂꯣꯛꯗꯥꯎꯟ ꯇꯧꯕ ꯃꯊꯧ ꯇꯥꯔꯦ ꯍꯥꯏꯅ ꯃꯅꯤꯄꯨꯔ ꯄꯤꯄꯜ ꯗꯦꯃꯣꯀ꯭ꯔꯦꯇꯤꯛ ꯐ꯭ꯔꯟꯠ, MPDFꯀꯤ ꯁꯦꯀ꯭ꯔꯦꯇꯔꯤ ꯁꯥꯄꯝ ꯁꯃꯨꯉꯧꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯗꯨꯅ ꯃꯈꯥ ꯇꯥꯅ ꯐꯣꯡꯗꯣꯔꯛꯈꯤꯕꯗ, ꯍꯧꯖꯤꯛ ꯁ꯭ꯇꯦꯠ ꯑꯁꯤꯗ ꯀꯣꯚꯤꯗ-19 ꯄꯣꯖꯤꯇꯤꯚ ꯑꯣꯏꯕ ꯑꯄꯨꯟꯕ ꯃꯁꯤꯡ 31,315 ꯌꯧꯔꯦ꯫ ꯁꯤꯈꯤꯕ ꯃꯁꯤꯡꯅ 400, ꯑꯗꯨꯒ ꯑꯦꯛꯇꯤꯚ ꯀꯦꯁꯅ 1,225 ꯁꯨꯔꯕ ꯃꯅꯤꯄꯨꯔꯗ ꯀꯣꯚꯤꯗ-19ꯗꯒꯤ ꯉꯥꯛꯊꯣꯛꯅꯕ ꯐꯦꯁ ꯃꯥꯁꯛ ꯎꯞꯄ, ꯚꯦꯛꯁꯤꯟ ꯀꯥꯞꯄ, ꯈꯨꯠꯁꯥ ꯇꯣꯏꯅ ꯍꯥꯝꯗꯣꯛꯄ, ꯁꯦꯅꯤꯇꯥꯏꯖꯦꯁꯟ ꯇꯧꯕ, SOP ꯉꯥꯛꯅ ꯆꯠꯄ ꯑꯁꯤꯒꯤ ꯃꯊꯛꯇ ꯃꯅꯤꯄꯨꯔꯗ ꯌꯥꯝꯗ꯭ꯔꯕꯗ ꯅꯨꯃꯤꯠ 10ꯅꯤ ꯅꯠꯇ꯭ꯔꯒꯅ 15ꯅꯤ ꯐꯥꯎꯕ ꯇꯣꯇꯦꯜ ꯂꯣꯛꯗꯥꯎꯟ ꯇꯧꯕ ꯃꯊꯧ ꯇꯥꯔꯦ ꯍꯥꯏꯅ ꯃꯅꯤꯄꯨꯔ ꯄꯤꯄꯜ ꯗꯦꯃꯣꯀ꯭ꯔꯦꯇꯤꯛ ꯐ꯭ꯔꯟꯠꯅ ꯂꯧꯏ꯫ ꯃꯔꯝ ꯑꯗꯨꯅ ꯃꯅꯤꯄꯨꯔ ꯂꯩꯉꯥꯛꯅ ꯑꯊꯨꯕ ꯃꯇꯝꯗ ꯇꯣꯇꯦꯜ ꯂꯣꯛꯗꯥꯎꯟ ꯇꯧꯅꯅꯕ ꯍꯣꯠꯅꯕꯤꯌꯨ꯫ ꯃꯤꯑꯣꯏꯕꯅ ꯂꯩꯇ꯭ꯔꯕ ꯏꯗꯨꯀꯦꯁꯟ ꯑꯃꯗꯤ ꯏꯀꯣꯅꯣꯃꯤꯛꯅ ꯀꯔꯤ ꯇꯧꯔꯨꯅꯤ? ꯃꯤꯑꯣꯏꯕ ꯂꯩꯕꯒꯤ ꯏꯗꯨꯀꯦꯁꯟ ꯑꯃꯗꯤ ꯏꯀꯣꯅꯣꯃꯤꯛ ꯂꯩꯔꯤꯕꯅꯤ꯫ ꯑꯍꯥꯟꯕꯗ ꯃꯊꯧ ꯇꯥꯔꯤꯕꯗꯤ ꯃꯤꯑꯣꯏꯕꯒꯤ ꯄꯨꯟꯁꯤ ꯀꯟꯕ ꯍꯥꯏꯕꯁꯤꯅꯤ꯫ ꯃꯤꯑꯣꯏꯕꯒꯤ ꯄꯨꯟꯁꯤꯗꯒꯤ ꯍꯦꯟꯅ ꯃꯃꯜ ꯌꯥꯝꯕ ꯑꯁꯤꯒꯤ ꯃꯥꯂꯦꯝ ꯑꯁꯤꯗ ꯄꯣꯠꯁꯛ ꯑꯃ ꯐꯥꯎꯕ ꯂꯩꯇꯦ꯫ ꯃꯇꯝ ꯑꯁꯤꯒꯤ ꯑꯣꯏꯅ ꯃꯊꯧ ꯇꯥꯔꯤꯕꯗꯤ ꯀꯣꯚꯤꯗ-19ꯗꯒꯤ ꯃꯤꯑꯣꯏꯕꯒꯤ ꯄꯨꯟꯁꯤ ꯀꯟꯕ ꯍꯥꯏꯕꯁꯤꯅꯤ꯫ ꯂꯩꯉꯥꯛ ꯑꯁꯤꯒꯤ ꯍꯩꯁꯤꯡꯕ ꯍꯥꯏꯕꯁꯤ ꯌꯥꯝꯅ ꯃꯥꯡꯖꯧꯅꯅ ꯎꯕ ꯉꯝꯕ, ꯄꯣꯠꯁꯛ ꯈꯨꯗꯤꯡꯃꯛ ꯃꯇꯝ ꯆꯥꯅ ꯀꯟꯇ꯭ꯔꯣꯜ ꯇꯧꯕ ꯉꯝꯕ ꯆꯪꯏ꯫ ꯄꯨꯝꯅꯃꯛ ꯑꯁꯤ ꯂꯩꯉꯥꯛ ꯑꯁꯤꯅ ꯈꯪꯕꯤꯌꯨ ꯍꯥꯏꯅ ꯆꯦꯔꯣꯜ ꯑꯗꯨꯅꯁꯨ ꯃꯈꯥ ꯇꯥꯅ ꯐꯣꯡꯗꯣꯔꯛꯂꯤ꯫ ꯃꯔꯛ ꯊꯠꯅ ꯃꯅꯤꯄꯨꯔꯒꯤ ꯋꯥꯡꯃꯗ ꯊꯣꯛꯄ ꯄꯥꯎ ꯈꯔ꯫ ꯇꯔꯀꯤꯗ ꯀꯣꯚꯤꯗ-19 ꯀꯦꯁ ꯃꯁꯤꯡ ꯍꯦꯟꯒꯠꯂꯛꯄꯗꯒꯤ ꯇꯣꯇꯦꯜ ꯂꯣꯛꯗꯥꯎꯟ ꯊꯝꯅꯕ ꯁꯦꯝ ꯁꯥꯈ꯭ꯔꯦ꯫ ꯇꯔꯀꯤꯗ ꯀꯣꯚꯤꯗ-19 ꯚꯥꯏꯔꯁꯀꯤ ꯑꯍꯨꯝꯁꯨꯕ ꯋꯦꯕꯅ ꯑꯃꯨꯛ ꯍꯟꯅ ꯆꯩꯊꯦꯡ ꯄꯤꯕ ꯍꯧꯔꯛꯈꯤꯕꯒ ꯂꯣꯏꯅꯅ ꯂꯩꯕꯥꯛ ꯑꯗꯨꯗ ꯃꯈꯥ ꯇꯥꯅ ꯀꯣꯚꯤꯗ-19 ꯁꯟꯗꯣꯔꯛꯇꯅꯕ ꯂꯧꯈꯠꯂꯛꯄ ꯈꯣꯡꯊꯥꯡꯁꯤꯡꯒꯤ ꯃꯅꯨꯡ ꯆꯟꯅ ꯂꯩꯕꯥꯛ ꯄꯨꯝꯕꯗ ꯂꯣꯛꯗꯥꯎꯟ ꯊꯝꯅꯕ ꯋꯥꯔꯦꯞ ꯐꯤꯔꯦꯞ ꯂꯧꯈ꯭ꯔꯦ ꯍꯥꯏꯅꯁꯨ ꯄꯥꯎꯁꯤꯅ ꯃꯈꯥ ꯇꯥꯔꯤ꯫ ꯑꯇꯣꯞꯄ ꯄꯥꯎ ꯑꯃꯅ, ꯀꯣꯚꯤꯗ ꯚꯦꯛꯁꯤꯟꯒꯤ ꯃꯇꯥꯡꯗ ꯑꯔꯥꯟꯕ ꯋꯥꯐꯝꯁꯤꯡ ꯐꯣꯡꯗꯣꯔꯛꯈꯤꯕ ꯑꯗꯨꯕꯨ ꯌꯥꯅꯤꯡꯗꯕ ꯐꯣꯡꯗꯣꯛꯈ꯭ꯔꯦ꯫ ꯕꯩꯖꯤꯡ ꯑꯃꯁꯨꯡ ꯃꯣꯁꯀꯣꯗ ꯃꯈꯣꯏ ꯃꯈꯣꯏꯅ ꯄꯨꯊꯣꯛꯂꯤꯕ ꯀꯣꯚꯤꯗ-19 ꯚꯦꯛꯁꯤꯟ ꯄ꯭ꯔꯃꯣꯠ ꯇꯧꯅꯕ ꯍꯣꯠꯅꯕꯗ ꯋꯦꯁꯇꯔꯟ ꯀꯟꯇ꯭ꯔꯤꯁꯤꯡꯅ ꯄꯨꯊꯣꯛꯂꯤꯕ ꯚꯦꯛꯁꯤꯟꯁꯤꯡꯅ ꯃꯔꯝ ꯑꯣꯏꯔꯒ ꯃꯤꯑꯣꯏ ꯀꯌꯥ ꯁꯤꯍꯜꯂꯤ ꯍꯥꯏꯅ ꯑꯔꯥꯟꯕ ꯄꯥꯎ ꯀꯌꯥ ꯁꯟꯗꯣꯔꯛꯂꯤꯕ ꯑꯗꯨꯕꯨ ꯌꯥꯅꯤꯡꯗꯕ ꯐꯣꯡꯗꯣꯛꯈꯤꯕꯒ ꯂꯣꯏꯅꯅ ꯃꯈꯥ ꯇꯥꯅ ꯑꯁꯤꯒꯨꯝꯕ ꯊꯕꯛꯁꯤꯡ ꯇꯧꯗꯅꯕ ꯌꯨꯔꯣꯄꯤꯌꯟ ꯌꯨꯅꯤꯌꯟ, EUꯅ ꯈꯪꯍꯜꯂꯛꯂꯤ꯫ EUꯒꯤ ꯐꯣꯔꯦꯟ ꯁꯔꯚꯤꯁꯀꯤ ꯔꯤꯄꯣꯔꯠ ꯑꯃꯒꯤ ꯃꯇꯨꯡ ꯏꯟꯅ ꯃꯃꯥꯡ ꯆꯍꯤꯒꯤ ꯗꯤꯁꯦꯝꯕꯔ ꯊꯥꯗꯒꯤ ꯍꯧꯔꯒ ꯔꯁꯤꯌꯥꯅ ꯄꯨꯊꯣꯛꯆꯕ ꯀꯣꯚꯤꯗ-19 ꯚꯦꯛꯁꯤꯟ ꯁ꯭ꯄꯨꯇꯅꯤꯛ V vaccine ꯚꯦꯛꯁꯤꯟꯒ ꯌꯨꯔꯣꯄꯤꯌꯟ ꯌꯨꯅꯤꯌꯟꯅ ꯄꯨꯊꯣꯛꯂꯤꯕ ꯀꯣꯚꯤꯗ ꯚꯦꯛꯁꯤꯟꯁꯤꯡꯒ ꯆꯥꯡꯗꯝꯅꯈꯤꯕꯒ ꯂꯣꯏꯅꯅ EU ꯌꯥꯎꯅ ꯋꯦꯁꯇꯔꯟ ꯀꯟꯇ꯭ꯔꯤꯁꯤꯡꯅ ꯄꯨꯊꯣꯛꯂꯤꯕ ꯀꯣꯚꯤꯗ ꯚꯦꯛꯁꯤꯟꯅ ꯃꯤꯑꯣꯏ ꯀꯌꯥꯗ ꯈꯨꯗꯣꯡꯆꯥꯗꯕ ꯃꯥꯌꯣꯛꯅꯍꯜꯂꯤ ꯍꯥꯏꯅ ꯐꯣꯡꯂꯛꯈꯤꯕꯅꯤ꯫ ꯑꯃꯁꯨꯡ ꯃꯥꯂꯦꯝꯒꯤ ꯑꯣꯏꯅ USꯅ ꯄꯨꯊꯣꯛꯂꯤꯕ ꯑꯁꯇ꯭ꯔꯥꯖꯦꯅꯦꯀꯥ ꯗꯣꯁꯁꯤꯡ ꯑꯁꯤ ꯈ꯭ꯋꯥꯏꯗꯒꯤ ꯍꯦꯟꯅ ꯄꯥꯝꯅꯕ ꯑꯃꯅꯤ, ꯑꯦꯐꯦꯛꯇꯤꯚ ꯑꯣꯏꯔꯕ ꯀꯣꯚꯤꯗ ꯚꯦꯛꯁꯤꯟ ꯑꯣꯏꯔꯤ꯫ ꯑꯃꯁꯨꯡ ꯃꯤꯌꯥꯝꯅ ꯈꯪꯗꯨꯅ ꯂꯩꯔꯕ ꯋꯥꯐꯝ ꯑꯃꯗ ꯕꯩꯖꯤꯡ ꯑꯃꯁꯨꯡ ꯃꯣꯁꯀꯣꯅ ꯑꯔꯥꯟꯕ ꯄꯥꯎ ꯁꯟꯗꯣꯛꯂꯤꯕꯁꯤ ꯂꯥꯏꯕꯛ ꯊꯤꯕꯅꯤ ꯍꯥꯏꯅꯁꯨ ꯄꯥꯎꯁꯤꯅ ꯃꯈꯥ ꯇꯥꯔꯤ꯫ ꯑꯃꯁꯨꯡ ꯑꯇꯣꯞꯄ ꯄꯥꯎ ꯑꯃꯅ, PM ꯃꯣꯗꯤꯒ ꯃꯔꯤ ꯂꯩꯅꯕ ꯄꯣꯁꯁꯤꯡ ꯁꯦꯟꯁꯔ ꯇꯧꯕꯒꯤꯗꯃꯛ ꯐꯦꯁꯕꯨꯛꯄꯨ ꯆꯩꯈ꯭ꯔꯦ꯫ ꯏꯟꯗꯤꯌꯥꯗ ꯀꯣꯚꯤꯗ-19 ꯚꯥꯏꯔꯁ ꯄꯦꯟꯗꯦꯃꯤꯛꯀꯤ ꯀ꯭ꯔꯥꯏꯁꯤꯁ ꯍꯦꯟꯅ ꯂꯨꯁꯤꯜꯂꯛꯄꯒ ꯃꯔꯤ ꯂꯩꯅꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯕꯨ ꯃꯐꯝ ꯊꯥꯗꯣꯛꯎ ꯍꯥꯏꯅ ꯇꯛꯁꯤꯟꯗꯨꯅ ꯁꯣꯁꯤꯌꯦꯜ ꯃꯤꯗꯤꯌꯥ ꯄ꯭ꯂꯦꯠꯐꯣꯔꯝ ꯈꯔꯗ ꯊꯥꯒꯠꯅꯈꯤꯕ ꯄꯣꯁꯁꯤꯡ ꯁꯦꯟꯁꯔ ꯇꯧꯈꯤꯕꯒꯤꯗꯃꯛ ꯏꯟꯇꯔꯅꯦꯁꯅꯦꯜ ꯀꯝꯃꯨꯅꯤꯇꯤꯅ ꯐꯦꯁꯕꯨꯛꯄꯨ ꯆꯩ ꯊꯥꯡꯈ꯭ꯔꯦ꯫ ꯑꯗꯨꯃꯥꯏꯅꯃꯛ ꯏꯟꯇꯔꯅꯦꯠ ꯀꯝꯄꯅꯤ ꯑꯁꯤꯅ ꯃꯗꯨ ꯁꯣꯏꯕꯗꯒꯤ ꯊꯣꯛꯈꯤꯕꯅꯤ ꯍꯥꯏꯅ ꯀ꯭ꯂꯦꯝ ꯇꯧꯈꯤ꯫ ꯐꯦꯁꯕꯨꯛꯅ ꯏꯟꯗꯤꯌꯥꯗ ꯂꯩꯕ ꯀꯝꯄꯅꯤ ꯑꯁꯤꯒꯤ ꯌꯨꯖꯔꯁꯤꯡꯗ ꯄ꯭ꯔꯥꯏꯝ ꯃꯤꯅꯤꯁꯇꯔ ꯃꯐꯝ ꯊꯥꯗꯣꯛꯎ ꯍꯥꯏꯕ ꯍꯦꯁꯇꯦꯒ ꯄꯣꯁ ꯌꯥꯎꯅ ꯑꯇꯩ ꯄꯣꯁ ꯀꯌꯥ ꯀꯝꯃꯨꯅꯤꯇꯤ ꯁ꯭ꯇꯦꯟꯗꯔꯗꯀꯤ ꯃꯥꯌꯣꯛꯇ ꯑꯣꯏꯕ ꯀꯟꯇꯦꯟ ꯌꯥꯎꯕꯗꯒꯤ ꯃꯇꯝ ꯈꯔ ꯂꯣꯠꯁꯤꯟꯗꯨꯅ ꯊꯝꯈꯤꯕꯅꯤꯁꯨ ꯍꯥꯏꯈꯤ꯫ "ꯔꯤꯖꯥꯏꯟ ꯃꯣꯗꯤ" ꯍꯥꯏꯕ ꯋꯥꯍꯩꯁꯤꯡ ꯌꯥꯎꯕ ꯄꯣꯁꯁꯤꯡ ꯕ꯭ꯂꯣꯛ ꯇꯧꯔꯕ ꯃꯇꯨꯡ ꯐꯦꯁꯕꯨꯛꯅ ꯁꯒꯣꯜꯁꯦꯟ ꯅꯨꯃꯤꯠꯇ ꯃꯗꯨ ꯁꯣꯏꯕꯗꯒꯤ ꯇꯧꯈꯤꯕꯅꯤ, ꯒꯣꯚꯔꯟꯃꯦꯟꯠꯅ ꯄ꯭ꯔꯦꯁꯔ ꯄꯤꯔꯛꯄꯗꯒꯤ ꯇꯧꯈꯤꯕ ꯅꯠꯇꯦ ꯍꯥꯏꯅꯁꯨ ꯄꯥꯎ ꯑꯃꯅꯁꯨ ꯃꯈꯥ ꯇꯥꯅ ꯄꯜꯂꯤ꯫ ꯑꯃꯁꯨꯡ ꯑꯇꯣꯞꯄ ꯑꯇꯦꯟꯕ ꯄꯥꯎ ꯑꯃꯅ ꯑꯃꯨꯛ ꯄꯟꯆꯥꯌꯠ ꯃꯤꯈꯜꯒꯤ ꯗ꯭ꯌꯨꯇꯤ ꯇꯥꯕ ꯑꯣꯖꯥ 597 ꯁꯤꯈꯤ꯫ ꯌꯨꯅꯤꯌꯟꯁꯤꯡ꯫ ꯌꯥꯝꯅꯃꯛ ꯂꯥꯏꯕꯛ ꯊꯤꯕ ꯄꯥꯎ ꯑꯃꯅꯤ ꯃꯌꯥꯝ꯫ ꯎꯠꯇꯔ ꯄ꯭ꯔꯗꯦꯁꯀꯤ ꯄꯟꯆꯥꯌꯠ ꯃꯤꯈꯜꯗ ꯗ꯭ꯌꯨꯇꯤ ꯇꯥꯈꯤꯕ ꯑꯣꯖꯥ ꯑꯃꯁꯨꯡ ꯁꯄꯣꯔꯠ ꯁ꯭ꯇꯥꯐ 597 ꯁꯤꯈꯤ ꯍꯥꯏꯅ ꯁ꯭ꯇꯦꯠ ꯑꯁꯤꯒꯤ ꯇꯣꯉꯥꯟ ꯇꯣꯉꯥꯟꯕ ꯑꯣꯖꯥꯁꯤꯡꯒꯤ ꯌꯨꯅꯤꯌꯟꯁꯤꯡꯅ ꯀ꯭ꯂꯦꯝ ꯇꯧꯈ꯭ꯔꯦ꯫ ꯑꯃꯁꯨꯡ ꯌꯨꯅꯤꯌꯟꯁꯤꯡ ꯑꯁꯤꯅ ꯎꯠꯇꯔ ꯄ꯭ꯔꯗꯦꯁ ꯁ꯭ꯇꯦꯠ ꯏꯂꯦꯛꯁꯟ ꯀꯃꯤꯁꯟ, UPSECꯗ ꯂꯩꯈꯤꯗꯕ ꯃꯤꯑꯣꯏ 597ꯀꯤ ꯂꯤꯁ ꯑꯃ ꯄꯤꯁꯤꯟꯈ꯭ꯔꯦ꯫ ꯑꯇꯣꯞꯄ ꯄꯥꯎ ꯑꯃꯅ ꯑꯃꯨꯛ ꯋꯦꯁ ꯇ꯭ꯔꯤꯄꯨꯔꯥꯒꯤ DM ꯊꯛꯁꯤ ꯈꯥꯁꯤ ꯌꯥꯎꯗꯕꯗꯒꯤ ꯁꯁꯄꯦꯟ ꯇꯧꯈ꯭ꯔꯦ꯫ ꯅꯨꯃꯤꯠ ꯈꯔꯅꯤꯒꯤ ꯃꯃꯥꯡꯗ ꯑꯒꯔꯇꯂꯥꯗ ꯄꯥꯡꯊꯣꯛꯈꯤꯕ ꯂꯨꯍꯣꯡꯕꯒꯤ ꯊꯧꯔꯝ ꯑꯃꯗ ꯕꯣꯔ ꯌꯥꯎꯅ ꯃꯤ ꯀꯌꯥꯗ ꯐꯥꯕ ꯆꯩꯕ, ꯉꯥꯡꯕ, ꯃꯁꯥꯗ ꯏꯟꯕ ꯌꯥꯎꯅ ꯐꯖꯗꯕ ꯃꯑꯣꯡ ꯀꯌꯥ ꯆꯠꯊꯈꯤꯕꯒꯤꯗꯃꯛ ꯋꯦꯁ ꯇ꯭ꯔꯤꯄꯨꯔꯥ ꯗꯤꯁꯇ꯭ꯔꯤꯛ ꯃꯦꯖꯤꯁꯇ꯭ꯔꯦꯠ, DM, ꯁꯥꯏꯂꯦꯁ ꯀꯨꯃꯥꯔ ꯌꯥꯗꯕ ꯊꯛꯁꯤ ꯈꯥꯁꯤ ꯅꯥꯏꯗꯕꯒꯤ ꯃꯔꯥꯜꯗ ꯁꯁꯄꯦꯟ ꯇꯧꯈ꯭ꯔꯦ꯫ ꯑꯃꯁꯨꯡ ꯁꯣꯁꯤꯌꯦꯜ ꯃꯤꯗꯤꯌꯥꯗ ꯚꯥꯏꯔꯦꯜ ꯑꯣꯏꯈꯤꯕ ꯊꯧꯗꯣꯛ ꯑꯗꯨꯒꯤ ꯚꯤꯗꯤꯑꯣꯁꯤꯡꯗ DM ꯑꯁꯤꯅ ꯂꯨꯍꯣꯡꯐꯝꯗ ꯇꯤꯜꯂꯤꯕ ꯃꯤꯑꯣꯏꯁꯤꯡꯗ ꯂꯥꯎ ꯈꯣꯡꯗꯨꯅ ꯉꯥꯡꯕ ꯑꯃꯁꯨꯡ ꯑꯇꯩ ꯐꯖꯗꯕ ꯊꯧꯑꯣꯡ ꯀꯌꯥ ꯆꯠꯊꯕ ꯎꯈꯤ꯫ IAS officer ꯑꯁꯤꯅ ꯂꯨꯍꯣꯡꯐꯝ ꯍꯣꯜꯁꯤꯡꯗ ꯆꯪꯁꯤꯟꯈꯤ ꯑꯃꯁꯨꯡ ꯀꯣꯚꯤꯗ-19ꯒꯤ ꯑꯊꯤꯡꯕꯁꯤꯡ ꯊꯨꯒꯥꯏꯔꯦ ꯍꯥꯏꯔꯗꯨꯅ ꯇꯤꯜꯂꯤꯕ ꯃꯤꯑꯣꯏꯁꯤꯡ ꯈꯨꯗꯛꯇ ꯂꯨꯍꯣꯡꯐꯝꯗꯒꯤ ꯆꯠꯈꯤꯅꯕ ꯍꯥꯏꯈꯤ꯫ ꯑꯃꯁꯨꯡ DM ꯑꯁꯤꯅ ꯕꯣꯔ ꯑꯃꯁꯨꯡ ꯃꯍꯥꯛꯀꯤ ꯃꯔꯤ ꯃꯇꯥꯁꯤꯡꯕꯨ ꯃꯈꯨꯠꯅ ꯏꯟꯈꯤ ꯑꯃꯗꯤ ꯑꯇꯩ ꯒꯦꯁꯁꯤꯡꯕꯨꯅ ꯉꯛꯁꯝꯗ ꯄꯥꯏꯔꯒ ꯏꯟꯈꯤ꯫ ꯑꯃꯁꯨꯡ ꯄꯨꯂꯤꯁ ꯂꯣꯏꯅꯔꯛꯈꯤꯕ ꯑꯣꯐꯤꯁꯔ ꯑꯁꯤꯅ ꯂꯨꯍꯣꯡꯐꯝꯗ ꯇꯤꯜꯂꯤꯕ ꯃꯤꯑꯣꯏꯁꯤꯡ ꯐꯥꯅꯕ ꯑꯣꯔꯗꯔ ꯇꯧꯈꯤ꯫ ꯊꯧꯗꯣꯛ ꯑꯗꯨꯕꯨ ꯃꯥꯏꯀꯩ ꯀꯌꯥꯗꯒꯤ ꯀ꯭ꯔꯤꯇꯤꯁꯥꯏꯖ ꯇꯧꯔꯛꯄꯗꯒꯤ DM Sailesh Kumar ꯌꯥꯗꯕꯅ ꯃꯍꯥꯛꯀꯤ ꯕꯤꯍꯦꯕꯤꯌꯔ ꯑꯗꯨꯒ ꯃꯔꯤ ꯂꯩꯅꯅ ꯑꯦꯄꯣꯂꯣꯖꯥꯏꯖ ꯇꯧꯈ꯭ꯔꯦ ꯑꯃꯁꯨꯡ ꯃꯍꯥꯛꯅ ꯆꯠꯊꯈꯤꯕ ꯊꯧꯑꯣꯡ ꯑꯗꯨ ꯀꯅꯥ ꯑꯃꯠꯇꯒꯤ ꯁꯦꯟꯇꯤꯃꯦꯟ ꯁꯣꯛꯅꯕ ꯅꯠꯇꯦ ꯍꯥꯏꯅ ꯑꯣꯐꯤꯁꯔ ꯑꯁꯤꯅ ꯐꯣꯡꯗꯣꯛꯈꯤ ꯍꯥꯏꯅꯁꯨ ꯄꯥꯎꯁꯤꯅ ꯃꯈꯥ ꯇꯥꯔꯤ꯫ ꯑꯃꯁꯨꯡ ꯃꯌꯥꯝ, ꯄꯥꯎꯁꯤ ꯂꯣꯏꯁꯤꯜꯂꯛꯄ ꯑꯣꯏꯅ ꯃ꯭ꯌꯥꯟꯃꯥꯔꯒꯤ ꯑꯣꯏꯕ ꯑꯞꯗꯦꯠ ꯃꯌꯥꯝꯗ ꯄꯤꯖꯔꯝꯒꯦ꯫ ꯅꯨꯃꯤꯠ 4ꯅꯤꯒꯤ ꯂꯥꯟꯗ ꯃꯤꯟꯗꯠ ꯃꯤꯌꯥꯝꯅ ꯌꯥꯝꯗ꯭ꯔꯕꯗ ꯃ꯭ꯌꯥꯟꯃꯥꯔ ꯃꯤꯂꯤꯇꯔꯤ ꯖꯨꯟꯇꯥꯒꯤ ꯂꯥꯟꯃꯤ 30 ꯍꯥꯠꯈ꯭ꯔꯦ꯫ ꯃ꯭ꯌꯥꯟꯃꯥꯔꯒꯤ ꯆꯤꯟ ꯁ꯭ꯇꯦꯠꯇ ꯅꯨꯃꯤꯠ ꯈꯔꯅꯤꯒꯤ ꯃꯅꯨꯡꯗ ꯃꯤꯟꯗꯠ ꯀꯧꯕ ꯇꯥꯎꯟ ꯑꯗꯨꯗ ꯃ꯭ꯌꯥꯟꯃꯥꯔ ꯃꯤꯂꯤꯇꯔꯤ ꯖꯨꯟꯇꯥꯒꯤ ꯂꯥꯟꯃꯤꯁꯤꯡꯒ ꯈꯨꯠ ꯊꯣꯛꯅꯈꯤꯕꯁꯤꯡꯗ ꯌꯥꯝꯗ꯭ꯔꯕꯗ ꯂꯥꯟꯃꯤ 30 ꯃꯈꯣꯏꯅ ꯍꯥꯠꯈ꯭ꯔꯦ ꯍꯥꯏꯅ ꯏꯆꯝ ꯆꯝꯕ ꯁꯥꯗꯥꯟꯕꯒꯤ ꯔꯥꯏꯐꯜꯁꯤꯡ ꯄꯥꯏꯕ ꯃꯐꯝꯗꯒꯤ ꯔꯦꯖꯤꯁꯇꯦꯟꯁ ꯐꯥꯏꯇꯔꯁꯤꯡꯅ ꯐꯣꯡꯗꯣꯛꯈ꯭ꯔꯦ꯫ ꯅꯨꯃꯤꯠ 4ꯅꯤꯒꯤ ꯂꯥꯟ ꯍꯧꯈꯤꯕ ꯊꯥꯡꯖ ꯅꯨꯃꯤꯠꯇ ꯖꯨꯟꯇꯥꯒꯤ ꯂꯥꯟꯃꯤ ꯑꯍꯨꯝ ꯍꯥꯠꯈꯤ꯫ ꯃꯗꯨꯒꯤ ꯃꯇꯨꯡ ꯀꯣꯟꯅ ꯈꯨꯠ ꯊꯣꯛꯅꯕꯒꯤ ꯊꯧꯗꯣꯛ ꯑꯅꯤꯗ ꯂꯥꯟꯃꯤ 17 ꯑꯃꯒꯁꯨ ꯍꯥꯠꯈꯤ ꯍꯥꯏꯅ ꯅꯧꯅ ꯁꯦꯝꯈꯤꯕ ꯆꯤꯟꯂꯦꯟ ꯗꯤꯐꯦꯟꯁ ꯐꯣꯔꯁ, CDFꯀꯤ ꯐꯥꯏꯇꯔ ꯑꯃꯅ ꯍꯥꯏꯈꯤ꯫ ꯑꯃꯁꯨꯡ ꯉꯔꯥꯡꯒꯤ ꯂꯥꯟꯗꯥꯁꯨ ꯃꯈꯣꯏ ꯃꯌꯥꯝ ꯑꯃ ꯁꯤꯈꯤ ꯍꯥꯏꯅ ꯃꯍꯥꯛꯅ ꯉꯔꯥꯡ ꯌꯨꯝꯁꯀꯩꯁ ꯅꯨꯃꯤꯠꯇ ꯃ꯭ꯌꯥꯟꯃꯥꯔ ꯅꯥꯎꯗ ꯐꯣꯡꯗꯣꯔꯛꯈꯤ꯫ ꯑꯃꯁꯨꯡ ꯃꯈꯣꯏ ꯑꯗꯨ ꯌꯥꯝꯗ꯭ꯔꯕꯗ 10 ꯑꯣꯏꯒꯅꯤ꯫ CDFꯀꯤ ꯅꯥꯀꯟꯗ ꯑꯃꯠꯇ ꯁꯤꯕ ꯅꯠꯇ꯭ꯔꯒꯅ ꯁꯣꯛꯄ ꯂꯩꯈꯤꯗꯦ ꯍꯥꯏꯅ ꯃꯍꯥꯛꯅ ꯃꯈꯥ ꯇꯥꯈꯤ꯫ ꯑꯗꯨꯃꯛꯄꯨ ꯍꯥꯏꯔꯤꯕ ꯁꯤꯕꯒꯤ ꯃꯁꯤꯡ ꯑꯗꯨ ꯃ꯭ꯌꯥꯟꯃꯥꯔ ꯅꯥꯎꯅ ꯇꯣꯉꯥꯟꯅ ꯆꯨꯝꯕ꯭ꯔꯥ ꯂꯥꯟꯕ꯭ꯔꯥ ꯍꯥꯏꯕꯗꯨ ꯆꯞ ꯆꯥꯅ ꯈꯪꯕ ꯉꯝꯗ꯭ꯔꯤ꯫ ꯃꯤꯂꯤꯇꯔꯤ ꯖꯨꯟꯇꯥꯒꯤ ꯂꯥꯟꯃꯤꯁꯤꯡꯅ ꯐꯥꯈꯤꯕ ꯃꯤꯑꯣꯏ ꯇꯔꯨꯛ ꯊꯥꯗꯣꯛꯎ ꯍꯥꯏꯅ ꯃꯤꯟꯗꯠ ꯇꯥꯎꯟ ꯑꯗꯨꯒꯤ ꯑꯣꯡꯁꯥꯟ ꯁ꯭ꯇꯦꯆꯨꯒꯤ ꯃꯅꯥꯛꯇ ꯄ꯭ꯔꯣꯇꯦꯁꯇꯔꯁꯤꯡꯒꯤ ꯒ꯭ꯔꯨꯞ ꯑꯃꯅ ꯗꯤꯃꯥꯟ ꯇꯧꯈꯤꯕ, ꯑꯗꯨꯒ ꯔꯦꯖꯤꯝ ꯐꯣꯔꯁꯀꯤ ꯑꯗꯨꯒꯤ ꯃꯔꯛꯇꯒꯤ ꯑꯃꯅ ꯀꯅꯥꯒꯨꯝꯕ ꯑꯃꯗ ꯅꯣꯡꯃꯩꯅ ꯀꯥꯞꯂꯛꯈꯤꯕꯗꯒꯤ ꯄ꯭ꯔꯣꯇꯦꯁꯇꯔꯁꯤꯡꯅ ꯑꯃꯨꯛ ꯈꯨꯠ ꯍꯟꯕꯗꯒꯤ ꯅꯥꯀꯟ ꯑꯅꯤꯒꯤ ꯃꯔꯛꯇ ꯅꯣꯡꯃꯩ ꯀꯥꯞꯅꯕꯗꯨ ꯍꯧꯔꯛꯈꯤꯕꯅꯤ꯫ ꯃꯗꯨꯅ ꯌꯥꯝꯅ ꯊꯨꯅ ꯆꯞ ꯆꯥꯕ ꯅꯨꯃꯤꯠ 4ꯅꯤꯒꯤ ꯂꯥꯟ ꯑꯃ ꯑꯣꯏꯔꯛꯈꯤ ꯑꯃꯁꯨꯡ ꯃꯤꯂꯤꯇꯔꯤ ꯂꯩꯉꯥꯛꯅ ꯇꯥꯎꯟ ꯑꯗꯨꯗ ꯑꯍꯦꯟꯕ ꯂꯥꯟꯃꯤꯁꯤꯡ ꯊꯥꯖꯤꯜꯂꯛꯈꯤ ꯑꯃꯁꯨꯡ ꯃꯗꯨꯗ CDFꯀꯤ ꯐꯥꯏꯇꯔꯁꯤꯡꯅ ꯃꯈꯣꯏ ꯑꯗꯨ ꯊꯨꯡꯂꯗ꯭ꯔꯤꯉꯩꯒꯤ ꯃꯃꯥꯡꯗ ꯃꯈꯣꯏꯒꯤ ꯇ꯭ꯔꯨꯞꯁꯤꯡ ꯑꯦꯝꯕꯨꯁ ꯇꯧꯗꯨꯅ ꯊꯨꯒꯥꯏꯈꯤ꯫ ꯂꯩꯕꯥꯛꯄꯣꯛꯄ ꯅꯨꯃꯤꯠꯇ ꯃꯤꯂꯤꯇꯔꯤ ꯂꯩꯉꯥꯛꯀꯤ ꯅꯥꯀꯟ ꯑꯃꯁꯨꯡ ꯃꯤꯟꯗꯠꯀꯤ ꯃꯤꯑꯣꯏꯁꯤꯡꯅ ꯕꯟꯗꯤ ꯃꯍꯨꯠ ꯁꯤꯟꯅꯗꯨꯅ ꯑꯣꯟꯊꯣꯛꯅꯕꯒꯤ ꯋꯥꯐꯝ ꯑꯃ ꯉꯥꯡꯅꯈꯤ ꯍꯥꯏꯅ CDF fighter ꯑꯃꯅ ꯍꯥꯏꯈꯤ꯫ ꯃꯤꯟꯗꯠꯀꯤ ꯅꯣꯡꯆꯨꯞꯇ ꯃꯥꯏꯜ 30 ꯔꯣꯝ ꯂꯥꯞꯄꯗ ꯆꯠꯄ ꯌꯥꯍꯟꯗꯅ ꯊꯝꯂꯤꯕ ꯃ꯭ꯌꯥꯟꯃꯥꯔ ꯂꯥꯟꯃꯤ 20 ꯑꯗꯨ ꯃꯈꯣꯏꯅ ꯐꯥꯈꯤꯕ ꯂꯝꯗꯝꯁꯤꯒꯤ ꯃꯤꯑꯣꯏ ꯇꯔꯦꯠ ꯑꯣꯊꯣꯔꯤꯇꯤꯁꯅ ꯊꯥꯗꯣꯔꯛꯈꯤꯕꯒ ꯃꯐꯝ ꯑꯗꯨ ꯊꯥꯗꯣꯛꯇꯨꯅ ꯆꯠꯄ ꯌꯥꯍꯟꯈꯤ꯫ ꯅꯨꯃꯤꯗꯥꯡ ꯄꯨꯡ 9 ꯂꯣꯝ ꯇꯥꯕꯗ ꯌꯥꯅꯕ ꯑꯃ ꯄꯨꯔꯛꯈꯤ꯫ ꯃꯗꯨꯒꯤ ꯃꯇꯨꯡ ꯏꯟꯅ ꯃꯈꯣꯏꯅ ꯃꯤꯑꯣꯏꯅ ꯃꯤꯟꯗꯠꯀꯤ ꯃꯄꯥꯟꯗ ꯁꯣꯏꯗꯅꯃꯛ ꯆꯠꯈꯤꯒꯗꯕꯅꯤ ꯑꯃꯁꯨꯡ ꯉꯔꯥꯡ ꯅꯨꯃꯤꯗꯥꯡ ꯃꯈꯣꯏ ꯃꯤꯟꯗꯠ ꯊꯥꯗꯣꯛꯈ꯭ꯔꯦ ꯍꯥꯏꯅ CDF fighter ꯑꯗꯨꯅ ꯍꯥꯏꯈꯤ꯫ ꯃ꯭ꯌꯥꯟꯃꯥꯔ ꯃꯤꯂꯤꯇꯔꯤ ꯂꯩꯉꯥꯛꯀꯤ ꯃꯥꯌꯣꯛꯇ ꯑꯊꯤꯡꯕ ꯄꯤꯅꯕ ꯅꯧꯅ ꯁꯦꯝꯈꯤꯕ ꯆꯤꯟꯂꯦꯟ ꯗꯤꯐꯦꯟꯁ ꯐꯣꯔꯁ, CDFꯅ ꯃꯈꯣꯏꯒꯤ ꯅꯥꯀꯟꯗ ꯃꯤꯁꯤ ꯃꯤꯅꯥꯁꯤꯡ ꯑꯃꯠꯇ ꯊꯣꯛꯇ꯭ꯔꯒ ꯃꯈꯣꯏꯅ ꯂꯥꯟꯃꯤ ꯑꯁꯨꯛ ꯌꯥꯝꯅ ꯍꯥꯠꯈꯤꯕꯒꯤ ꯃꯔꯝꯗꯤ ꯃꯈꯣꯏꯅ ꯇꯥꯎꯟ ꯑꯗꯨꯒꯤ ꯃꯄꯥꯟꯗ ꯑꯦꯝꯕꯨꯁꯁꯤꯡ ꯇꯧꯗꯨꯅ ꯂꯥꯟꯃꯤꯁꯤꯡ ꯑꯗꯨꯕꯨ ꯈꯨꯗꯛꯇ ꯉꯛꯍꯟꯗꯨꯅ ꯃꯤꯄꯥꯏꯍꯟꯈꯤꯕꯗꯒꯤꯅꯤ꯫ ꯑꯗꯨꯒ ꯃꯐꯝ ꯑꯗꯨꯒꯤ ꯃꯤꯑꯣꯏꯁꯤꯡ ꯑꯗꯨꯗꯤ ꯆꯤꯡꯂꯝ ꯑꯗꯨꯒꯤ ꯂꯝꯃꯤꯠ ꯇꯨꯃꯤꯠ ꯑꯗꯨ ꯂꯣꯏꯅ ꯈꯪꯏ ꯑꯃꯁꯨꯡ ꯃꯈꯣꯏ ꯅꯣꯡꯃꯩꯁꯤꯡ ꯑꯗꯨ ꯁꯤꯖꯤꯟꯅꯕꯗ ꯍꯩꯁꯤꯡꯂꯕꯁꯤꯡꯅꯤ ꯍꯥꯏꯅ ꯃꯤꯟꯗꯠꯀꯤ ꯄ꯭ꯔꯣꯇꯦꯁ ꯂꯨꯆꯤꯡꯕ ꯑꯃ ꯑꯣꯏꯔꯤꯕ ꯅꯔꯩꯎ ꯖꯂꯠꯅ ꯍꯥꯏꯈꯤ ꯍꯥꯏꯅ ꯄꯥꯎ ꯑꯃꯅ ꯃꯈꯥ ꯇꯥꯅ ꯐꯣꯡꯗꯣꯔꯛꯂꯤ꯫ ꯑꯃꯁꯨꯡ ꯑꯃꯔꯣꯝꯗ ꯃ꯭ꯌꯥꯟꯃꯥꯔꯒꯤ ꯔꯤꯕꯦꯜꯁꯤꯡꯅ ꯃ꯭ꯌꯥꯟꯃꯥꯔ ꯑꯥꯔꯃꯤꯒꯤ ꯑꯦꯌꯔ ꯕꯦꯁꯇ ꯔꯣꯀꯦꯠ ꯀꯥꯞꯁꯤꯟꯗꯨꯅ ꯑꯦꯇꯦꯛ ꯇꯧꯈ꯭ꯔꯦ꯫ ꯍꯧꯈꯤꯕ ꯂꯩꯕꯥꯛꯄꯣꯛꯄ ꯅꯨꯃꯤꯠꯇ ꯃ꯭ꯌꯥꯟꯃꯥꯔꯒꯤ ꯏꯊꯅꯤꯛ ꯔꯦꯕꯦꯜ ꯒ꯭ꯔꯨꯞ ꯑꯃ ꯑꯣꯏꯔꯤꯕ ꯀꯥꯔꯦꯟ ꯅꯦꯁꯅꯦꯜ ꯌꯨꯅꯤꯌꯟꯅ ꯊꯥꯏꯂꯦꯟ ꯕꯣꯔꯗꯔꯗ ꯂꯩꯕ ꯃ꯭ꯌꯥꯟꯃꯥꯔ ꯑꯥꯔꯃꯤꯒꯤ ꯀꯦꯝꯞ ꯑꯃꯗ ꯑꯦꯇꯦꯛ ꯇꯧꯗꯨꯅ ꯂꯧꯁꯤꯟꯈ꯭ꯔꯕ ꯃꯇꯨꯡ, ꯉꯁꯤ ꯃꯈꯥ ꯇꯥꯕ ꯑꯣꯏꯅ ꯔꯤꯕꯦꯜ ꯒ꯭ꯔꯨꯞ ꯑꯃꯅ ꯃ꯭ꯌꯥꯟꯃꯥꯔ ꯑꯦꯌꯔ ꯕꯦꯁ ꯑꯅꯤꯗ ꯔꯣꯀꯦꯠ ꯀꯥꯞꯁꯤꯟꯗꯨꯅ ꯑꯦꯇꯦꯛ ꯇꯧꯈ꯭ꯔꯦ꯫ ꯑꯗꯨꯕꯨ ꯃ꯭ꯌꯥꯟꯃꯥꯔ ꯑꯥꯔꯃꯤꯒꯤ ꯃꯥꯏꯀꯩꯗꯒꯤꯗꯤ ꯔꯤꯕꯦꯜꯁꯤꯡꯒꯤ ꯑꯦꯇꯦꯛ ꯑꯗꯨꯗ ꯃꯥꯏꯅꯔ ꯑꯣꯏꯅ ꯈꯔ ꯑꯀꯥꯏ ꯑꯇꯣꯏ ꯌꯥꯎꯕ ꯅꯠꯇꯅ ꯑꯁꯤ ꯑꯅꯥꯗꯤ ꯌꯥꯎꯈꯤꯗꯦ ꯍꯥꯏꯅꯁꯨ ꯄꯜꯂꯤ꯫ ꯑꯃꯁꯨꯡ ꯑꯃꯔꯣꯝꯗ ꯃ꯭ꯌꯥꯟꯃꯥꯔꯒꯤ ꯃꯤꯂꯤꯇꯔꯤꯅ ꯏꯊꯅꯤꯛ ꯃꯥꯏꯅꯣꯔꯤꯇꯤ ꯒꯨꯂꯤꯔꯥꯒꯤ ꯃꯊꯛꯇ ꯑꯦꯌꯔ ꯁ꯭ꯇ꯭ꯔꯥꯏꯛ ꯑꯃꯨꯛ ꯍꯟꯅ ꯇꯧꯕ ꯍꯧꯈ꯭ꯔꯦ꯫ ꯃ꯭ꯌꯥꯟꯃꯥꯔꯒꯤ ꯃꯤꯂꯤꯇꯔꯤꯅ ꯏꯊꯅꯤꯛ ꯃꯥꯏꯅꯣꯔꯤꯇꯤ ꯒꯨꯂꯤꯔꯥꯒꯤ ꯃꯊꯛꯇ ꯑꯃꯨꯛ ꯍꯟꯅ ꯑꯀꯟꯕ ꯃꯑꯣꯡꯗ ꯑꯦꯌꯔ ꯁ꯭ꯇ꯭ꯔꯥꯏꯛ ꯇꯧꯈ꯭ꯔꯦ ꯍꯥꯏꯅ ꯑꯣꯐꯤꯁꯤꯌꯦꯜ ꯁꯣꯔꯁ ꯑꯃꯅꯁꯨ ꯃꯈꯥ ꯇꯥꯅ ꯐꯣꯡꯗꯣꯔꯛꯂꯤ꯫ ꯑꯃꯁꯨꯡ ꯃ꯭ꯌꯥꯟꯃꯥꯔꯒꯤ ꯃꯤꯂꯤꯇꯔꯤ ꯐꯣꯔꯁꯅ ꯑꯦꯌꯔ ꯁ꯭ꯇ꯭ꯔꯥꯏꯛ ꯑꯁꯤ ꯃꯔꯨ ꯑꯣꯏꯅ ꯏꯊꯅꯤꯛ ꯀꯥꯂꯦꯟ ꯒꯨꯂꯤꯔꯥꯅ ꯑꯥꯔꯃꯤꯒꯤ ꯕꯦꯁ ꯑꯃ ꯅꯨꯃꯤꯠ ꯈꯔꯅꯤꯒꯤ ꯃꯃꯥꯡꯗ ꯂꯧꯁꯤꯟꯈꯤꯕꯒꯤ ꯃꯇꯨꯡ ꯇꯥꯔꯛꯄꯗ ꯆꯠꯊꯔꯛꯈꯤꯕ ꯊꯧꯑꯣꯡꯅꯤ ꯍꯥꯏꯅꯁꯨ ꯄꯥꯎꯁꯤꯅ ꯄꯜꯂꯤ꯫ ꯑꯗꯨꯒ ꯃꯌꯥꯝ, ꯍꯧꯖꯤꯛꯀꯤ ꯑꯣꯏꯅꯗꯤ ꯄꯥꯎꯁꯤ ꯃꯇꯥꯡ ꯑꯁꯤꯗ ꯂꯣꯏꯁꯤꯟꯖꯔꯒꯦ꯫ ꯑꯗꯨꯒ ꯑꯅꯧꯕ ꯑꯇꯣꯞꯄ ꯃꯔꯨꯑꯣꯏꯕ ꯄꯥꯎ ꯂꯩꯔꯒꯗꯤ ꯃꯌꯥꯝꯗ ꯃꯔꯛ ꯊꯠꯅ ꯁꯨꯡꯁꯣꯏ ꯁꯣꯏꯗꯅ ꯑꯞꯗꯦꯠ ꯄꯤꯖꯔꯛꯀꯦ ꯍꯥꯏꯅ ꯃꯅꯤꯄꯨꯔ ꯇꯣꯞ ꯆꯦꯅꯦꯜꯒꯤ ꯃꯥꯏꯀꯩꯗꯒꯤ ꯍꯥꯏꯖꯔꯤ꯫ ꯑꯗꯨꯒ ꯄꯥꯊꯣꯛꯆꯈꯤꯕ ꯁꯣꯏꯈꯤꯕ ꯂꯥꯟꯈꯤꯕ ꯀꯌꯥ ꯌꯥꯎꯔꯁꯨ ꯉꯥꯛꯄꯤꯒꯅꯤ꯫ And thank you.